Ma'am, Santiga leibak ngom sa thi ngolo. Se uhar lo. Santiga leibak ka jangar tai mi haying sau pani. Dugi ready to mi ma'am. Yeng mina siko video mate mate khapse ke. Ade videographer sina mamsa. Se lo. Ako lagi nang la. Ako se kumani tai je awai se. Yar ba kumani tai se. Sigale ako siya. Bagi tayari taunari se. Siga don sara morok soiri. Siga na mandhau na. Hauji ngau na bagi ngau thong gi soiri. Siga na akhoi gi kaya ni ine chani. Nene. Hai ba ta mi yang tawro. Nan jari bon mi na uraga. Ai ma sidi kaino ni ne harani. Nione tu mini na samma chatli. Se ngau thong gi. Siga le mama. Mama sidi. Hizang napi awa padigom sing loi cham loi re se. Pasai mayom zo ma tham gare. Siga alu khoi asina. Sing se boss na geu de ba man thok. Ngau bu da hap chol lai na ma na pung ra nai. Oh ho tu zo la ke. Pung gi du re pu tho re. Pum dai da. Hauji hap chalu ngau ba dai na. Cái siga mga lebi le se. Kan mga lebi. Nó không có lơ bên này, làm sao không có lấy cả. Ma'am ngasi se khoi mga lebi ki chaw ba numit ni ado ma'am da video share do je rakke kaman to gari yings de bakwa mga lebi che phau bi ni tu ndu thau ya dana lai re tu kai mali ma ka jamba taw ba su lo re ma fi hong dok pi re duga khorin phajaba dress set kani ka ma'am yi minasti ka ha không ngom thau ai tai ding tau le to tai ding tau ba hai re ma se tu na tau li la je tai ding matam na ting ma thi ge munu kai munu jam na me heri ne mya tu mga lebi kai ma lyo thi ma ga lai ai pisum je ka ma dam ba taw ba lo re hoji dress phaja ba set la ni me yama to lo ba na Ai pisum je hai ba hey mi no ni ma mi ro nok san de ni ma na Ai sam je ba mu le ni. ke ba Ba mu le ba. pa pun vi ra Ma tham ha le ba. Ai bu ni lai je mo mo ya. ma ja khara para ma ko to Dadri mi ni sam ji. Ai jana dadri mi je dadri ba. khoi ma wan ke por ke o ma su gi se to ni ba hoji ko Che che mo ta. ma kok ta upna ba furit Le no si ba ma se sanai. chani da Khara kom jara se kai. kai de Phani ki phaja ba. Ni khwang na na ko to na se pi ba ngam ngadra nang. che adai de khoi ma cha da kai pi doi no Sa ge ro le. se le ra ba Neng ke ka jao. sna gift Khangau ma cha su. Ni khangau ma cha hum. Ade ni sina puri khangau lom ba. Ade asina mo ja puri genji manu dale na ba do. kai ma su no ne do Angau ba ma ga kai no mu chu ma ga to pa ma chu phang de. sna blanket nu si ba na kai no ne packet ka se tu gai ba no ma kon Ara ba. phare Nang ma sa ra no. Ma'am hauji akhoi ngasi chaw monumit ni na ko mana jo khut to re be jan bi se ko mama na nan sostri nimit ta sana lupa pura la e puja puji to gore yaw re dana ngasi se mana khut pi do ya max te ko hadi sunari su lak na le re ka ma ni phut no yeng ba ngam ma yeng ni na se ka mai to no ba kap tu ri ni ma le bi se to hara hara no hauji nok lai jari ba ko kap to ni ma yeng ni na si tu ri Du jam ki je ba nang go. cái gì cái này cái Ai ne nga
ꯑꯉꯥꯡꯁꯤꯡ ꯑꯩꯈꯣꯏ ꯑꯉꯥꯡꯁꯤꯡ ꯇꯧꯕ ꯑꯩ ꯂꯩꯇꯦ Kana da na. Ku pai ko duga. ไปแล้วปะ ꯅꯪ ꯀꯜꯂꯤ ꯄꯥꯏꯔꯣ นั่ ꯄꯥꯏꯔꯣ นฉันฉันได้ยังบอกว่าคงจะ ꯅꯪ ꯀꯜꯂꯤ ꯄꯥꯏꯔꯣ ꯑꯩꯅ ꯀꯤꯖꯩꯌꯦꯕ ꯑꯩ ꯃꯥꯒꯤ ꯅꯣꯏ ꯈꯪꯗꯕꯅꯤꯅꯦ ꯍꯧꯖꯤꯛ ตั้งแต่ไม่น้อยมี Ku pai ko na. ꯑꯩ ꯅꯣꯏ ꯀꯤꯖꯩꯌꯦꯕ ꯊꯦꯡꯉꯨꯅꯦ. ꯑꯩ ꯀꯤꯖꯩ ꯑꯁꯦꯡꯕꯅꯤ Mana mo ni he. ꯊꯕꯛ ꯀꯥꯞꯄ꯭ꯔꯥ Masu se mana mo ni. ꯃꯝꯃꯦ ꯊꯕꯛꯀ ꯇꯧꯔꯝꯃ ꯀꯗꯣꯅ Adu ni ko da ba. ꯊꯕꯛ ꯅꯪꯒꯤ ꯆꯠꯈ꯭ꯔꯤꯗꯣ ง่ากันเลยละบัว ꯂꯣꯏ ꯂꯩꯔꯦ นัวนัว Kana ma wa น่า na. น่าเดวีงาน No ko sa on dai. ตัวเดียวมันนี่ต้อง มางานอุบลโมบายกับ Lai tôm sắp sửa. Cho ne mo ne ka lo. มาจริงเลยน้องจ๋าลูก โอ้ยมาม่า ตายังดา เย้ Na ma ma. โอ้โอ้ อ่า ꯃꯌꯥꯝ ꯅꯥꯁꯦ ꯅꯥ ꯍꯨꯠꯄꯁꯦꯀꯣ ꯑꯩꯁꯨ ꯅꯪꯁꯨ ꯂꯣꯏ ꯍꯨꯠꯂꯦꯕꯀꯣ ꯁꯤꯁꯤꯒꯤ ꯀꯥꯟꯅꯕꯁꯦ ꯁꯥꯊꯤꯅ ꯂꯩꯔꯝꯃꯤ ꯍꯥꯏꯕꯗꯤꯀꯣ ꯁꯤꯁꯤꯒꯤ ꯀꯥꯟꯅꯕꯁꯤꯅ ꯀꯩ ꯀꯥꯟꯅꯍꯜꯂꯤ ꯍꯥꯏꯕꯗꯤ ꯍꯦꯜꯗꯤ ꯑꯣꯏꯍꯜꯂꯤ ꯑꯦꯟ ꯀ꯭ꯋꯤꯛ ꯗꯤꯕꯂꯞꯃꯦꯟ ꯑꯣꯐ ꯗ ꯕ꯭ꯔꯦꯟꯗꯁꯨ ꯁꯥꯊꯤꯅꯅꯦ ꯍꯥꯏꯗꯤ ꯀꯥꯟꯅꯕ ꯄꯤꯌꯦꯕꯀꯣ ꯑꯗꯨꯗ ꯅꯠꯇꯅ ꯄ꯭ꯔꯣꯇꯦꯛ ꯇꯧꯍꯜꯂꯤ ꯗꯤꯖꯤꯁ ꯈꯔꯗꯒꯤꯁꯨ ꯑꯗꯩꯗꯤ ꯅꯥ ꯍꯨꯠꯄꯁꯦ ꯁꯦꯟꯇꯔ ꯑꯣꯏꯌꯦꯕꯀꯣ ꯑꯩꯈꯣꯏ ꯃꯤꯠꯇꯁꯨꯅꯦ ꯀꯥꯟꯅꯩꯌꯦꯕꯀꯣ ꯅꯥ ꯍꯨꯠꯄꯁꯤꯅ ꯑꯗꯨꯅ ꯃꯌꯥꯝ ꯄ꯭ꯔꯦꯁꯔ ꯇꯨ ꯗꯤꯁ ꯄꯣꯏꯟꯠ ꯍꯦꯜꯞꯁ ꯏꯝꯄ꯭ꯔꯨꯚ ꯗ ꯑꯥꯏ ꯁꯥꯏꯠ ꯑꯗꯨꯅꯤ ꯃꯌꯥꯝ ꯑꯗꯨꯗꯤ ꯀꯃꯦꯟꯗ ꯍꯥꯏꯕꯤꯔꯝꯃꯣ ꯃꯌꯥꯝꯅ ꯑꯇꯩꯁꯨ ꯑꯈꯪꯕ ꯂꯩꯔꯒꯗꯤ ꯍꯥꯏꯕꯤꯔꯝꯃꯣ ꯑꯩꯅ ꯈꯪꯖꯕ ꯈꯔꯗꯣ ꯍꯥꯏꯖꯔꯦ ꯃꯌꯥꯝꯗ ꯑꯃꯃꯨꯛ ꯌꯦꯡꯗꯣꯔꯤꯗ ꯑꯃꯃꯨꯛ ꯑꯃꯗꯨꯒꯅꯤ ꯃꯤꯒꯁꯤ Lai sabi ꯌꯦꯡ sarga mana ada usaha lah ni. ꯂꯩꯊꯣꯛꯁꯤꯔ ꯍꯥꯏꯕ ꯀꯃꯥꯏꯅ ꯁꯤꯅꯅꯦ Ma ma ga ma. ꯅꯨꯃꯤꯠ ꯃꯉꯥꯅꯤ ꯁꯨꯕꯗꯣ ꯀꯅꯥ ꯐꯖꯩꯍꯦ ꯑꯩꯈꯣꯏ ꯃꯆꯥ ꯌꯥꯝ ꯃꯁꯛ ꯐꯖꯩꯌꯦ ꯌꯦꯡ ꯌꯦꯡ Pai mau cepat. ꯄ꯭ꯂꯥꯁꯇꯤꯛ ꯎꯕ꯭ꯔꯥ Pai mau. ꯀꯅꯥ ꯃꯅꯥꯗ ꯄꯥꯏꯕꯗ ꯇꯧ ꯌꯦꯡꯅꯦ ꯌꯦꯡꯀꯣ ꯃꯐꯝ ꯆꯥꯅ ꯅꯨꯄꯤꯅꯤ Itu. Mo sem na pa. Mo ꯃꯀꯣꯛꯇꯣ ꯂꯦꯡꯍꯟꯅꯥꯏ ꯄꯥꯏꯌꯨ ꯅꯪ ꯅꯈꯨꯠ ꯌꯥꯗ꯭ꯔꯣ ꯌꯥꯗꯦ ꯑꯝꯇ ꯄꯥꯏꯌꯨ ꯃꯥꯟꯅ ꯂꯦꯡꯉꯅꯨ ꯉꯥꯏꯍꯥꯛꯇꯪ ꯅꯥꯔꯁꯨꯅꯦ ꯂꯦꯡꯕ ꯌꯥꯗꯦꯀꯣ ꯃꯐꯝ ꯆꯥꯗꯗꯤ ꯃꯔꯝ ꯃꯣꯛꯄꯤꯅꯤ ꯌꯦꯡ ꯂꯣꯏꯔꯦ ꯐꯖꯅ ꯗꯦꯛꯁꯜꯂꯣ ꯑꯣ ꯃꯃꯥꯎ ꯀꯩꯁꯨ ꯇꯧꯗꯦ ꯁꯣꯟꯗꯅꯤ ꯄꯥꯏꯁꯦ ꯑꯗꯨꯝ ꯊꯝꯃꯦ ꯐꯕꯨ ꯐꯩꯅꯦ ꯀꯞꯄꯨ ꯀꯞꯇꯦꯅꯦ ꯁꯦ ꯈꯥꯡꯉꯤꯅꯦ ꯌꯥꯔꯦ ꯌꯦꯡꯉꯨ ꯄꯟꯒꯅꯤ ꯎꯏ ꯃꯥ ꯅꯥꯔꯤꯕ ꯃꯃꯥ ꯂꯩ ꯅꯤꯡꯖꯪꯉ ꯀꯝꯗꯔꯤ ꯏꯁꯤꯡ ꯃꯅꯣ ꯃꯥꯏ ꯃꯉꯣꯟꯗ ꯇꯧꯔꯤꯔꯣ ꯃꯥ ꯆꯦꯅꯥꯖꯥꯂꯤ ꯀꯞꯄꯨ ꯀꯞꯇꯦ ꯑꯗꯨꯁꯨ ꯃꯥ ꯅꯤꯡꯖꯪꯉ ꯇꯧ ꯃꯃꯥ ꯂꯩꯌꯦ ꯀꯅꯥꯅꯣ ꯅꯃꯤ ꯃꯆꯥ ꯇꯧꯕꯗꯒ ꯇꯧꯔꯛꯄ꯭ꯔꯥ ꯈꯪꯗꯦ ꯅꯤꯡꯖꯪꯉꯗꯤ ꯂꯥꯎꯏꯅꯦ 그래. Ling do payo ni. Senda. Ata tahu aku tak kayak apa ni. Dum kadang dum tayo dum jan. Ata tahu tak. Em do ro. Bukan jang tadi ni. Itu berapa? Jang bro. ꯀꯞꯄ ꯇꯨꯝꯈꯔꯦ ꯃꯥ ꯁꯪꯒꯣꯝ ꯊꯛꯄ ꯂꯣꯏꯔꯒꯀꯣ ꯑꯩ ꯆꯦꯇꯣꯅ ꯆꯟꯗꯣꯟ ꯊꯤꯟꯕꯤꯔꯅꯤ ꯃꯃꯥꯏ ꯄꯣꯡꯈꯠꯂꯤꯅꯤ 나름 아무 팀들이 가빠뭐 에이 빨라디 ꯀꯞꯄꯤ ꯑꯅꯤꯃꯛ ꯈꯪꯉꯤ ꯃꯥ 막 깍싱이네 ꯈꯪꯈꯔꯦ ꯃꯥ ꯃꯤꯗꯨꯀꯣ ꯖꯦꯡꯒꯤꯁꯦ ꯃꯥꯅ ꯇꯧꯔꯤꯁꯦ ꯐꯥꯅ ꯈꯣꯠꯇꯅ ꯇꯧꯕꯗꯣ ꯈꯪꯈꯔꯦ ꯃꯥ ꯅꯪꯒꯤ ꯆꯟꯗꯣꯟꯁꯤꯁꯨ ꯊꯣꯛꯇꯦꯍꯦ ꯀꯔꯤ ꯆꯟꯗꯣꯟꯅꯣ ꯁꯤꯕꯣ ꯍꯣꯏꯅꯦ ꯆꯟꯗꯣꯟ ꯊꯣꯛꯇꯦ ꯎꯜꯇꯥ ꯄꯨ ꯂꯥꯛꯑꯦ ꯌꯦꯡꯉꯅꯤꯅꯦ ꯑꯃ ꯅꯥꯀꯟ ꯑꯃ ꯇꯧꯗꯣ ꯊꯣꯛꯑꯕ ꯄꯔꯤ ꯃꯃꯥꯅ ꯐꯦꯕ꯭ꯔꯤꯛꯀꯗꯨꯗꯤ ꯌꯥꯝꯅ ꯑꯗꯨꯝ ꯅꯞꯇꯅ ꯂꯩꯕꯅꯤ
페비키도. 반살려보세 애우되게. 반잔데. ꯐꯖꯅꯁꯨ ꯀꯞꯈ꯭ꯔꯦ ꯅꯨꯡꯁꯨ ꯅꯨꯡꯉꯥꯏꯇꯦ ꯏꯆꯥꯅꯨꯄꯤꯁꯦ ꯈꯪꯉꯕ ꯃꯥ ꯇꯨꯝꯃꯤꯉꯩꯗ ꯀꯦꯕꯤꯔꯒꯦ ꯆꯥꯎꯝꯕꯒꯤ ꯔꯦꯗꯤ ꯇꯧꯁꯟꯕꯤꯔꯦ ꯆꯟꯗꯣꯟ ꯆꯋꯥ ꯊꯤꯟꯕꯤꯔꯤ ꯑꯩꯁꯦ ꯊꯤꯟꯕꯁꯦꯀꯌꯥ ꯍꯩꯇꯕꯅꯤꯅ ꯑꯩꯈꯣꯏꯒꯤ ꯆꯦꯇꯣꯟꯅ ꯊꯤꯟꯕꯤꯔꯤ ꯑꯗꯨꯅꯤ ꯃꯌꯥꯝ ꯁꯥꯊꯤꯅꯁꯨ ꯅꯨꯡꯉꯥꯏꯇꯦ ꯃꯕꯨꯛꯁꯨ ꯌꯥꯝꯅ ꯐꯕꯤꯌꯦꯕꯀꯣ ꯃꯥꯅ ꯁꯨꯃꯥꯏꯅ ꯀꯞꯆꯕ ꯑꯍꯥꯟꯕ ꯁꯨꯃꯥꯏꯅ ꯊꯋꯥꯏ ꯆꯥꯛꯅ ꯀꯞꯆꯕ ꯑꯣꯏꯖꯔꯦꯕꯀꯣ ꯅꯨꯡꯉꯥꯏꯇꯦ ꯑꯩꯁꯨ ꯀꯞꯄꯦꯕ ꯃꯥꯒꯤ ꯃꯑꯣꯡ ꯃꯇꯧꯗꯣ ꯌꯦꯡꯕ ꯉꯝꯗꯦ ꯃꯌꯥꯝ ꯃꯉꯥꯜꯂꯩꯕꯤꯁꯦ ꯌꯥꯝꯅ ꯐꯩ ꯑꯗꯨ ꯂꯣꯏꯔꯒ ꯇꯨꯝꯕ ꯍꯧꯒꯠꯂꯛꯄ ꯃꯇꯨꯡꯗ ꯃꯥ ꯀꯥꯎꯊꯣꯛꯈ꯭ꯔꯦ ꯀꯌꯥꯝ ꯐꯩꯅꯣ ꯌꯦꯡꯉꯨ ꯑꯃꯨꯛꯀ ꯀꯞꯄꯤꯗꯦ ꯑꯩꯈꯣꯏ ꯏꯆꯥꯁꯦ ꯌꯥꯝꯅ ꯃꯔꯝ ꯃꯣꯛꯏꯌꯦ ꯅꯣꯏꯅ ꯈꯪꯉꯣꯏꯌꯦ ꯃꯉꯥꯜꯂꯩꯕꯤꯁꯦ ꯌꯥꯝꯅ ꯃꯉꯥꯜ ꯃꯣꯛꯄ ꯑꯉꯥꯡꯅꯤꯅꯦ ꯁꯤꯉꯥꯟꯁꯦ Mama malinigo. Mama malinigo ne. fꯖꯩꯌꯦ ꯌꯥꯝꯅ ꯐꯖꯩꯌꯦ Nana ograbani ma. Engin he ai do thorake na. Nga masam se. ꯀꯩꯗꯧꯔꯦ Mochom di. ꯆꯤꯆꯤ ꯍꯣꯏ ꯃꯥꯗꯧꯁꯨ ꯂꯥꯛꯑꯦ ꯁꯅꯥꯁꯨ ꯑꯦꯛꯖꯥꯝ ꯍꯜꯂꯦ Haibane mando. Nanao se masam ka la lakpa na mituga. Kalai di na. Kalai di na ko. Kaglai do phajai phajai. Mangalebi phajai do. ꯑꯗꯨ ꯑꯍꯜ ꯂꯃꯟꯁꯨ ꯃꯌꯥꯝ ꯂꯥꯛꯑꯝꯃꯦ ꯑꯩꯈꯣꯏ ꯚꯥꯃꯣꯟ ꯆꯥꯛ ꯊꯣꯡꯕ ꯌꯦꯡꯉꯨꯁꯤ ꯑꯩ ꯃꯩꯃꯥ ꯀꯩꯒꯤꯅꯣꯅꯦ ꯁꯤꯒ ꯚꯥꯃꯣꯟꯅ ꯆꯥꯛ ꯊꯣꯡꯕ ꯍꯧꯈ꯭ꯔꯦ ꯁꯤ ꯀꯔꯤꯅꯣ ꯁꯦ ꯉꯥꯇꯣꯏꯔꯣ ꯁꯤ ꯀꯩꯅꯣ ꯁꯦ ꯃꯣꯁꯣꯔꯤ ꯑꯣ ꯉꯥ ꯇꯥꯎꯕ ꯍꯧꯔꯦ ꯇꯨ ꯎ ꯃꯣꯔꯣꯛ ꯁꯤꯅ ꯍꯩꯒꯤꯔꯣ ꯁꯦ ꯀꯤꯍꯣꯝꯁꯤꯅ ꯑꯗꯁꯤꯅ ꯕꯣꯔꯥꯛꯀꯤ ꯉꯥꯅꯦꯕꯀꯣ ꯃꯆꯥꯟꯕꯤ ꯆꯥꯎꯝꯕꯒꯤ ꯀꯔꯤ ꯍꯥꯏꯔꯤꯕ ꯁꯦ ꯃꯅꯥ ꯍꯣꯠꯄꯗ ꯀꯞꯄꯤ ꯃꯆꯨꯅ ꯃꯥꯏ ꯄꯦꯃ ꯆꯇꯣꯟ ꯆꯋꯥꯒ ꯂꯣꯏ ꯊꯤꯟꯅ ꯂꯣꯏꯖꯔꯦ ꯑꯩꯈꯣꯏ ꯃꯆꯨ ꯅꯨꯄꯤꯗꯤ ꯇꯨ ꯁꯤ ꯏꯕꯣꯛꯒ ꯂꯥꯛꯏꯁꯦ ꯃꯥ ꯍꯥꯏꯕ ꯑꯩꯁꯨ ꯃꯆꯥ ꯄꯣꯛꯑꯦ ꯊꯥꯖꯔꯨꯗ꯭ꯔꯦ ꯑꯝꯇ ꯌꯦꯡꯍꯟꯒꯦ ꯃꯉꯣꯟꯗ ꯌꯦꯡꯍꯟꯕ꯭ꯔꯥ ꯐꯗꯣꯔꯤ ꯃꯥ ꯇꯧꯔꯣ ꯏꯕꯦꯝꯃꯣ ꯎꯔꯕ ꯌꯦꯡꯉꯨꯁꯦ ꯕꯣꯕꯣꯛ ꯅꯨꯡꯁꯤꯕꯅ ꯀꯩꯅꯣꯅꯦ ꯐꯔꯦ ꯅꯨꯄꯤꯔ ꯅꯣꯡꯁꯨ ꯅꯣꯡ ꯂꯩꯅꯦ ꯍꯥꯏꯁꯤꯅꯦ ꯃꯤꯅ Masaka da nusi. ꯃꯆꯥꯅꯦꯕ ꯃꯆꯥꯅꯦꯕ ꯊꯥꯖꯗꯦ ꯍꯥꯏꯔ Hajadene. Aduni. ꯍꯧꯖꯤꯛ ꯊꯥꯖꯔꯕ Hajara. ꯄꯨꯡ 12 ꯃꯅꯨꯡꯗ ꯆꯥꯎꯝꯗꯣꯏꯅꯦ ꯅꯪꯗ꯭ꯔꯦ ꯄ꯭ꯔꯣꯁꯦꯁ ꯇꯧꯔꯛꯀꯦꯕ ꯀꯩꯅꯣ ꯇꯧꯗ꯭ꯔꯤ ꯑꯩ ꯂꯣꯏꯁꯤꯟꯕ ꯂꯣꯏꯔꯦ ꯅꯅꯥꯎꯕꯤꯁꯨ ꯂꯥꯛꯑꯦ ꯇꯨ ꯑꯗꯨꯗꯒꯤꯗꯤ ꯃꯆꯥꯁꯨ ꯃꯌꯥꯝꯅ ꯐꯤ ꯁꯦꯠꯄꯤꯔꯤ ꯁꯤꯒ ꯃꯌꯥꯝ ꯄꯨꯔꯥ ꯍꯥꯊꯨ ꯍꯥꯊꯨ ꯇꯧꯕꯗ ꯁꯨꯃꯥꯏꯅ ꯑꯗꯨꯝ ꯀꯦꯁꯜꯂꯦ ꯑꯗꯨꯗꯤ ꯀꯃꯥꯏꯅ ꯇꯧꯒꯦ ꯌꯦꯡꯃꯤꯟꯅꯁꯤꯀꯣ ꯃꯅꯨꯡꯁꯦ ꯗ꯭ꯔꯦꯁ ꯁꯦꯠꯆꯟꯈ꯭ꯔꯦꯗꯅ ꯇꯨ ꯈꯣꯡꯖꯤꯑꯣ ꯑꯗ ꯂꯤꯛ ꯃꯆꯥ ꯁꯤꯕꯤꯗꯣꯏꯅꯤꯗꯣ ꯁꯅꯥꯒꯤ ꯂꯤꯛ ꯃꯆꯥ ꯈꯩꯅꯒꯤ ꯁꯅꯥꯒꯤ ꯂꯤꯛꯂꯅꯦ ꯅꯪꯒꯤ ꯂꯤꯛꯈꯣꯡꯗꯣ ꯅꯤ ꯃꯕꯨꯛ ꯐꯕꯤꯅꯤ ꯁꯤ ꯆꯕꯤ ꯂꯥꯛꯑꯦ Oi ai cha thấy cặp cái nó. ꯃꯥꯏ ꯐꯅꯦꯛ ꯀꯗꯥꯏ ꯄꯥꯛꯅꯁꯨ ꯌꯥꯝ ꯄꯥꯛꯏꯅ ꯍꯥꯏꯗꯤ ꯃꯅꯥ ꯍꯨꯠꯈ꯭ꯔꯦ ꯑꯌꯨꯛꯇ ꯂꯥꯛꯑꯒ
ꯀꯞꯈꯤꯗꯅ ꯀꯞꯈꯤꯗꯅ ꯍꯧꯖꯤꯛ ꯐꯔꯦꯕ ꯍꯥꯏꯔꯒ ꯑꯃꯨꯛꯀ ꯑꯗꯨꯝ ꯐꯔꯦ ꯑꯃꯨꯛ ꯇꯨꯝꯃꯨꯕꯗꯤ ꯀꯥꯎꯊꯣꯛꯈ꯭ꯔꯦ ꯃꯥ ꯆꯤꯇꯣꯟ ꯏꯃꯥꯅꯦ ꯀꯨꯏꯅ ꯀꯞꯇꯦꯕ ꯐꯤꯅ ꯈꯜꯂꯧꯅꯤ ꯃꯣꯖꯥ ꯐꯨꯔꯤꯠ ꯂꯤꯠꯄꯤꯍꯧꯗ꯭ꯔꯦꯀꯣ ꯃꯅꯨꯡꯗ ꯂꯤꯠꯇꯔꯤꯅꯦ ꯂꯤꯠꯂꯨꯔꯅꯨꯗꯗꯤ ꯖꯨꯒꯗ꯭ꯔꯥ ꯃꯅꯨꯡꯗꯩꯗꯣ ꯃꯅꯨꯡꯗ ꯌꯥꯎꯗꯦꯅꯦ ꯃꯣꯟ ꯃꯣꯟ ꯂꯥꯎꯕꯅꯦ ꯅꯣꯏ ꯍꯣꯔꯦꯟ ꯚꯤꯗꯤꯑꯣ ꯅꯃꯥꯏ ꯐꯣꯇꯣꯒ ꯄꯨꯔꯛꯑꯣ Kali aga sigalay, mama sigalay. ꯃꯥꯒꯤ ꯂꯩꯕꯅꯤ ꯃꯁꯤꯅ ꯃꯥꯗꯤ ꯂꯣꯏꯁꯤꯜꯂꯒ ꯐꯨꯂꯣ ꯇꯧꯔ ꯂꯩꯔꯝꯒꯅꯤ ꯑꯃꯗꯨꯅ ꯂꯪꯕ ꯍꯦꯛ ꯃꯥꯅꯤ ꯈꯥꯒ ꯃꯊꯛꯇ ꯀꯅꯥꯗꯣꯏꯅꯣꯅꯦ ꯑꯗꯨꯅꯤꯅꯦ ꯐꯖꯩꯗꯣ ꯑꯁꯦꯡꯀꯤꯗꯗꯤꯗꯣ ꯑꯗꯨ ꯀꯤꯅꯥꯔ ꯌꯥꯎꯕꯗꯣ ꯐꯗꯦ Asi makha tha do mina. Duna mathang na pangda. ꯖꯨꯔꯅꯦ ꯍꯥꯏꯅꯤ ꯖꯨꯔꯣꯏ Juro juro. ꯅꯥꯀꯣꯂꯣꯏꯗ ꯋꯥꯔꯦꯅꯦ ꯋꯥꯔꯦ ꯃꯤ ꯃꯆꯥ ꯋꯥꯔꯦ ꯀꯅꯥꯗꯣ ꯕꯤ ꯀꯥꯡ ꯊꯥꯡꯒꯠꯂꯣ ꯑꯗꯨꯒ ꯄꯣꯠ ꯆꯩ ꯁꯦꯜꯂ ꯑꯣ ꯃꯃꯥꯅ ꯃꯌꯥꯝ ꯕ꯭ꯂꯣꯛꯁꯦ ꯌꯥꯝ ꯁꯥꯡꯉꯅꯤ ꯑꯗꯨꯅ ꯅꯦꯛꯁ ꯕ꯭ꯂꯣꯛꯇ ꯑꯩꯈꯣꯏ ꯃꯉꯥꯂꯩꯕꯤꯅ ꯆꯥꯛ ꯆꯥꯕꯒꯤ ꯃꯇꯥꯡꯗ ꯑꯗꯨꯒꯤ ꯕ꯭ꯂꯣꯛꯇꯣ ꯌꯦꯡꯉꯥꯏꯃꯤꯟꯅꯁꯤꯀꯣ ꯃꯉꯥꯂꯩꯕꯤꯒꯤ ꯔꯤꯑꯦꯛꯁꯟꯗꯣ ꯆꯥꯛ ꯆꯥꯔꯒ ꯃꯥꯒ ꯅꯣꯛꯄ꯭ꯔꯥ ꯑꯗꯨꯗ ꯅꯠꯇꯅ ꯑꯉꯥꯡꯒ ꯁꯅꯥ ꯄꯥꯏꯕ꯭ꯔꯥ ꯂꯨꯄꯥ ꯄꯥꯏꯕ꯭ꯔꯥ ꯂꯥꯏꯔꯤꯛ ꯄꯥꯏꯕ꯭ꯔꯥ ꯀꯣꯂꯣꯝ ꯄꯥꯏꯕ꯭ꯔꯥ ꯌꯦꯡꯃꯤꯟꯅꯁꯤ ꯃꯌꯥꯝ ꯉꯥꯏꯕꯤꯔꯝꯃꯣ